ꯃꯌꯥꯝꯅ ꯍꯥꯏꯅꯔꯤ ꯍꯧꯖꯤꯛꯁꯦ, ꯐꯣꯔ ꯑꯦꯛꯖꯥꯝꯄꯜ, ꯄꯣꯂꯤꯇꯤꯀꯦꯜ ꯁ꯭ꯇꯦꯇꯁꯀꯤ ꯏꯁꯨ ꯑꯃ ꯂꯩ, ꯁꯤꯗꯩꯁꯤꯗ ꯐꯖꯅ ꯅꯩꯅꯒꯗꯧꯕ ꯑꯦꯔꯤꯌꯥ ꯂꯩꯔꯤ꯫ ꯑꯦꯁ ꯋꯦꯜ ꯑꯦꯁ ꯑꯩꯈꯣꯏꯒꯤ ꯅꯦꯁꯟꯍꯨꯗꯀꯤ ꯑꯥꯏꯗꯦꯟꯇꯤꯇꯤꯒꯤ ꯏꯁꯨ ꯂꯩꯔꯤ꯫ ꯑꯦꯕꯚ ꯗꯦꯠ, ꯂꯤꯒꯦꯜ ꯀꯟꯐ꯭ꯂꯤꯛ ꯑꯃ ꯂꯩꯔꯤ꯫ ꯁꯤꯒꯤ ꯂꯤꯒꯦꯜ ꯀꯟꯐ꯭ꯂꯤꯛꯁꯦ, ꯏꯟꯗꯤꯌꯥꯅ ꯃꯅꯤꯄꯨꯔꯗ ꯀ꯭ꯔꯥꯏꯝ ꯑꯃ ꯇꯧꯔꯦ, ꯂꯤꯒꯦꯜ ꯀ꯭ꯔꯥꯏꯝ ꯑꯃ, ꯏꯜꯂꯤꯒꯦꯜ ꯑꯣꯏꯕ ꯀ꯭ꯔꯥꯏꯝ ꯑꯃ ꯇꯧꯔꯦꯕ, ꯃꯁꯤ ꯀꯅꯥꯅ ꯋꯥꯌꯦꯟꯗꯣꯏꯅꯣ? ꯃꯁꯤ ꯋꯥꯌꯦꯟꯕꯤꯅꯕ ꯂꯩꯇ꯭ꯔꯦ꯫ ꯏꯟꯗꯤꯌꯥꯅ ꯃꯄꯥꯡꯒꯜ ꯀꯜꯂꯦ, ꯑꯗꯨꯅ ꯑꯩꯈꯣꯏ ꯉꯁꯤ ꯑꯗꯨꯝ ꯌꯥꯔꯦ, ꯑꯩꯈꯣꯏ ꯀꯩꯗꯧꯗꯣꯏꯅꯣ, ꯃꯣꯏꯅ ꯍꯥꯏꯔꯤꯉꯩ ꯑꯗꯨꯝ ꯇꯧꯔꯁꯦꯅ ꯍꯥꯏꯔꯒ ꯆꯠꯈ꯭ꯔꯁꯦ ꯍꯥꯏꯔꯤꯔꯥ? ꯅꯠꯇ꯭ꯔꯒ ꯃꯗꯨꯒꯤ ꯑꯆꯨꯝꯕ ꯄꯣꯠꯇꯨꯃ ꯑꯩꯈꯣꯏ ꯄꯨꯊꯣꯛꯅꯅꯕ ꯍꯣꯠꯅꯈꯤꯒꯗ꯭ꯔꯥ, ꯍꯣꯠꯅꯔꯔꯣꯏꯗ꯭ꯔꯥ ꯍꯥꯏꯕ ꯋꯥꯍꯪꯗꯨꯅꯦ ꯉꯁꯤ ꯂꯥꯛꯏꯁꯤꯗꯤ꯫ ꯑꯗꯨꯅ ꯀꯩꯒꯨꯝꯕ ꯑꯩꯈꯣꯏ ꯍꯣꯠꯅꯈꯤꯅꯤ, ꯑꯩꯈꯣꯏ ꯃꯁꯤ ꯑꯆꯨꯝꯕꯁꯤꯗꯤ, ꯑꯆꯨꯝ ꯑꯔꯥꯟꯁꯤ ꯊꯤꯗꯣꯛꯇꯕ ꯌꯥꯔꯣꯏ, ꯀꯅꯥꯅ ꯆꯨꯝꯃꯤ, ꯀꯅꯥꯅ ꯂꯥꯜꯂꯤ ꯍꯥꯏꯗꯨ ꯈꯪꯗꯣꯛꯃꯤꯟꯅꯔꯀꯥꯟꯗ ꯅꯧꯅ ꯏꯟꯗꯤꯌꯥꯒ ꯑꯩꯈꯣꯏꯒ ꯀꯝꯗꯧꯅ ꯂꯩꯕꯥꯛ ꯉꯥꯛꯃꯤꯟꯅꯔꯒ ꯆꯠꯃꯤꯟꯅꯁꯤꯒꯦ ꯍꯥꯏꯗꯨꯅ ꯅꯧꯅ ꯑꯅꯧꯕ ꯂꯩꯉꯥꯛꯂꯣꯟ ꯑꯃ ꯁꯦꯝꯃꯤꯟꯅꯕꯗꯨꯅ ꯋꯥꯍꯪ ꯑꯃꯅꯤ꯫ ꯕꯠ ꯍꯥꯟꯅꯒꯤ ꯃꯣꯏꯅ ꯅꯝꯂꯧ ꯂꯧꯈꯤꯕꯒꯤ ꯑꯗꯨꯒꯨꯝꯕ ꯑꯔꯥꯟꯕ ꯄꯣꯠ ꯑꯃ ꯇꯧꯈꯤꯕꯁꯦ, ꯃꯁꯤ ꯋꯥꯌꯦꯟꯕꯤꯅꯅꯕ ꯀꯅꯥ ꯂꯩꯒꯦ ꯍꯥꯏꯕꯗꯨꯅꯦꯕ ꯍꯧꯖꯤꯛ ꯊꯤꯔꯒ ꯂꯥꯛꯏꯁꯦ꯫ ꯑꯗꯨꯅ ꯃꯔꯝ ꯑꯣꯏꯔꯀꯥꯟꯗꯅꯤ ꯃꯤꯌꯥꯝꯅ ꯂꯥꯟꯅ ꯎꯔꯁꯨ ꯑꯃꯕꯨ ꯑꯣꯏꯔꯁꯨ ꯂꯟꯗꯟꯗꯒ ꯗꯤꯀ꯭ꯂꯦꯔꯦꯁꯟ ꯇꯧꯁꯜꯂꯛꯏꯗꯣ꯫ That's a manifestation of the discontentment. ꯄꯦꯟꯈꯤꯗꯕ ꯃꯌꯥꯝꯗꯨꯒꯤ ꯃꯣꯏꯅ ꯍꯩꯖꯕꯤ, ꯃꯣꯏꯅ ꯄꯥꯝꯖꯕꯤ ꯂꯣꯟ ꯑꯗꯨ ꯃꯣꯏ ꯊꯣꯛꯄ ꯗꯤꯀ꯭ꯂꯦꯔ ꯇꯧꯔꯛꯄꯅꯦꯕ꯫ ꯑꯗꯨꯕꯨ ꯇꯣꯉꯥꯟ ꯇꯣꯉꯥꯟꯕ ꯃꯑꯣꯡꯗ ꯃꯗꯨ ꯄꯔꯁꯨ ꯇꯧꯕ ꯇꯥꯔꯒꯁꯨ, ꯍꯧꯖꯤꯛꯀꯤ ꯑꯣꯏꯅ ꯃꯤꯈꯜ ꯊꯦꯡꯅꯕꯁꯤꯗ ꯍꯥꯏꯇꯥꯔꯦ, ꯔꯥꯖ꯭ꯌ ꯁꯚꯥꯒꯤ ꯑꯗꯨ ꯑꯩ ꯍꯥꯏꯖꯔꯛꯀꯗꯣꯏꯅꯤ, ꯑꯗꯨ ꯂꯥꯛꯆꯔꯛꯀꯗꯣꯏꯅꯤ꯫ ꯑꯗꯨꯅ ꯀꯩꯗꯧꯔꯦ? ꯏꯅꯤꯡꯊꯧꯁꯤ ꯍꯧꯖꯤꯛꯁꯨ ꯏꯟꯗꯤꯌꯥꯒꯤ ꯀꯣꯟꯁꯇꯤꯇ꯭ꯌꯨꯁꯟꯅ ꯗꯤꯖꯣꯜꯚ ꯇꯧꯈ꯭ꯔꯦ, ꯔꯦꯀꯣꯛꯅꯥꯏꯖ, ꯃꯣꯏ ꯄ꯭ꯔꯤꯟꯁꯂꯤ ꯁ꯭ꯇꯦꯠ ꯈꯨꯗꯤꯡꯃꯛ ꯔꯤꯄꯕ꯭ꯂꯤꯛ ꯑꯣꯟꯗꯅ ꯃꯈꯥ ꯇꯥꯅ ꯃꯣꯏꯒꯤ ꯀꯩꯅꯣ ꯂꯩꯇ꯭ꯔꯦ꯫ 72 ꯁ꯭ꯇꯦꯠꯍꯨꯗ ꯐꯪꯕ ꯃꯇꯝꯗ ꯄ꯭ꯔꯤꯚꯤ ꯄꯔꯁ ꯀꯛꯇꯅ ꯑꯃꯈꯛꯇ ꯂꯣꯏ ꯂꯣꯏꯁꯤꯟꯈ꯭ꯔꯦ ꯍꯥꯏꯔꯒꯁꯨ, ꯉꯁꯥꯏꯒꯤ ꯑꯆꯨꯝꯕ ꯃꯅꯤꯄꯨꯔ ꯁ꯭ꯇꯦꯠ ꯑꯦꯁꯦꯝꯕ꯭ꯂꯤꯗꯒꯤ ꯂꯤꯛꯂꯝꯗꯒꯤ ꯆꯠꯊꯔꯛꯈꯤꯕ ꯑꯗꯨꯒꯤ ꯀꯣꯟꯁꯇꯤꯇ꯭ꯌꯨꯁꯅꯦꯜ ꯍꯦꯠꯇꯨꯗꯤ ꯃꯇꯝꯗꯨꯗ ꯕꯨꯙꯆꯟꯗ꯭ꯔꯅ ꯑꯣꯏꯕꯗꯣ, ꯃꯥꯒꯤ ꯗꯤꯁꯦꯟꯗꯦꯟꯁꯤꯡꯅ ꯃꯊꯪ ꯃꯊꯪ ꯎꯀꯦꯟꯗ꯭ꯔꯣꯅ ꯑꯃꯨꯛ ꯑꯣꯏꯔꯝꯕ, ꯍꯧꯖꯤꯛꯅ ꯂꯩꯁꯦꯝꯕ ꯁꯅꯥꯖꯥꯎꯕꯅ ꯑꯣꯏꯔꯒ ꯂꯩꯔꯤꯑꯕ꯫ ꯀꯔꯤꯒꯨꯝꯕ ꯂꯩꯁꯦꯝꯕ ꯁꯅꯥꯖꯥꯎꯕꯁꯤꯅ ꯉꯁꯤ ꯑꯃꯨꯛ ꯃꯥ ꯃꯁꯥꯅ ꯁꯕꯀꯣꯟꯁꯤꯌꯁꯂꯤ, ꯃꯁꯥꯅ ꯈꯪꯉꯤ ꯅꯠꯇ꯭ꯔꯒ ꯈꯪꯗꯅ, ꯉꯁꯤ ꯃꯥꯅ ꯏꯟꯗꯤꯌꯟ ꯄꯥꯔꯂꯤꯌꯥꯃꯦꯟꯗ ꯆꯪꯉꯒ ꯐꯝꯕ ꯃꯇꯝꯗꯗꯤ ꯗꯤꯜꯂꯤꯅ ꯍꯥꯏꯗꯣꯔꯤꯕ, ꯇꯨ, 1949ꯗ ꯑꯩꯈꯣꯏꯅ ꯅꯝꯗꯨꯅ ꯇꯧꯋꯦꯅ ꯃꯌꯥꯝꯅ ꯍꯥꯏꯔꯤꯗꯣ ꯑꯔꯥꯟꯕꯅꯤ꯫ ꯉꯁꯤ ꯃꯣꯏꯒꯤ ꯀꯣꯟꯁꯇꯤꯇ꯭ꯌꯨꯁꯅꯦꯜ ꯍꯦꯠꯇꯨꯅ ꯉꯁꯤ ꯏꯟꯗꯤꯌꯟ ꯄꯥꯔꯂꯤꯌꯥꯃꯦꯟꯗ ꯃꯁꯥꯅ ꯂꯥꯛꯑꯒ ꯐꯝꯃꯕꯅꯤ, ꯌꯦꯡꯉꯨꯅ ꯍꯥꯏꯒꯗꯣꯔꯤꯕ꯫ ꯁꯤꯒꯤ ꯄ꯭ꯔꯣꯕ꯭ꯂꯦꯝꯁꯤꯅꯦꯕ ꯍꯧꯖꯤꯛ ꯂꯥꯛꯀꯗꯣꯔꯤꯁꯤꯗꯤ꯫ ꯑꯗꯨꯅ ꯏꯟꯗꯤꯌꯟ ꯁꯤꯁꯇꯦꯝꯅ, ꯏꯟꯗꯤꯌꯟ ꯒꯚꯔꯟꯃꯦꯟꯠꯅ ꯁ꯭ꯄꯦꯁꯦꯜ ꯏꯟꯇꯔꯦꯁ ꯑꯃ, ꯅꯤꯡꯊꯧꯒꯤ ꯆꯤꯌꯔꯁꯤꯗꯅꯦꯕ ꯂꯧꯔꯤꯁꯦ꯫ ꯑꯣꯀꯦ꯫ ꯆꯤꯌꯔꯁꯤ ꯌꯥꯎꯗꯅ ꯂꯩꯁꯦꯝꯕ ꯁꯅꯥꯖꯥꯎꯕ ꯑꯣꯏꯅ ꯊꯝꯃꯒ ꯂꯩꯁꯦꯝꯕ ꯁꯅꯥꯖꯥꯎꯕꯁꯦ MP ꯑꯣꯏꯅ ꯄꯨꯈꯣ ꯍꯥꯏꯕ ꯃꯇꯝꯗ ꯏꯟꯗꯤꯌꯥ ꯒꯚꯔꯟꯃꯦꯟꯠ ꯑꯦꯛꯁꯦꯞ ꯇꯧꯒꯗ꯭ꯔꯥ ꯇꯧꯔꯣꯏꯗ꯭ꯔꯥ ꯍꯥꯏꯕꯁꯦ it's very questionable꯫ ꯃꯣꯏ ꯇꯧꯗꯧ ꯃꯥꯟꯗꯦ꯫ ꯃꯣꯏꯅ ꯍꯧꯖꯤꯛ MPꯒꯤ ꯀꯩꯅꯣ ꯑꯃ, ꯅꯣꯃꯤꯅꯦꯁꯟ ꯑꯃ ꯄꯤꯔꯒ MP ꯑꯣꯏꯅ ꯄꯨꯒꯦ ꯍꯣꯠꯅꯔꯤꯁꯦ ꯑꯩꯈꯣꯏꯒꯤ ꯅꯤꯡꯊꯧ ꯈꯨꯕꯝꯁꯤꯅꯦ꯫ ꯂꯩꯁꯦꯝꯕ ꯁꯅꯥꯖꯥꯎꯕ ꯅꯠꯇꯦ꯫ ꯂꯩꯁꯦꯝꯕ ꯁꯅꯥꯖꯥꯎꯕꯒꯤ ꯃꯍꯨꯠꯇ ꯑꯇꯣꯞꯄ ABC ꯑꯃ ꯂꯩꯔꯝꯃꯒꯁꯨ ꯑꯗꯨ ꯑꯗꯨꯝ ꯄꯨꯒꯅꯦꯕ꯫ ꯑꯣꯀꯦ꯫ ꯂꯩꯁꯦꯝꯕ ꯁꯅꯥꯖꯥꯎꯕꯒꯤ ꯀꯦꯄꯥꯁꯤꯇꯤꯗ, ꯃꯥꯒꯤ ꯄꯣꯂꯤꯇꯤꯛꯁꯇ, ꯃꯥꯒꯤ ꯍꯩꯁꯤꯡꯕꯗ ꯌꯦꯡꯉꯀꯥꯟꯗ ꯃꯥꯁꯤ MP ꯑꯣꯏꯅ ꯄꯨꯔꯗꯤ ꯃꯅꯤꯄꯨꯔ ꯆꯥꯎꯈꯠꯍꯟꯒꯅꯤꯅ ꯄꯨꯕ ꯅꯠꯇꯦ꯫ ꯃꯁꯤ ꯑꯩꯈꯣꯏ ꯌꯥꯝ ꯀ꯭ꯂꯤꯌꯥꯔ ꯑꯣꯏꯅ ꯈꯪꯃꯤꯟꯅꯕ ꯆꯪꯉꯤ ꯁꯤꯗ꯫ Okay, okay. ꯑꯩꯈꯣꯏꯒꯤ 1949ꯒꯤ ꯃꯔꯖꯔꯒꯤ ꯋꯥꯐꯝꯗꯨ ꯍꯟꯗꯛꯀꯤꯁꯤꯗ ꯀꯝꯄ꯭ꯂꯤꯠ ꯑꯣꯏꯅ ꯑꯌꯥꯕ ꯒ꯭ꯔꯤꯟ ꯁꯤꯒꯅꯦꯜ ꯄꯤꯍꯟꯕꯒꯤ ꯋꯥꯐꯝ ꯃꯑꯣꯡꯗ ꯍꯥꯏꯕ ꯇꯥꯔꯦ, ꯀꯔꯤꯒꯨꯝꯕ ꯅꯤꯡꯊꯧ ꯂꯩꯁꯦꯝꯕ ꯁꯅꯥꯖꯥꯎꯕꯁꯤꯅ ꯃꯤꯈꯜꯁꯦ ꯃꯥꯏ ꯄꯥꯛꯇꯅ MP ꯑꯣꯏꯈꯤ ꯇꯥꯔꯒꯗꯤ, ꯄꯥꯔꯂꯤꯌꯥꯃꯦꯟꯠꯇ ꯐꯝꯃꯛ ꯇꯥꯔꯒꯗꯤ ꯃꯗꯨ ꯃꯁꯥ ꯃꯊꯟꯇ ꯔꯤꯗꯤꯐꯥꯏꯟ ꯇꯧꯕ, ꯃꯁꯤ ꯆꯨꯝꯃꯕꯅꯤ ꯍꯥꯏꯕꯗꯨ ꯁꯦꯟꯇꯔꯅ ꯂꯧꯍꯟꯅꯕꯒꯤ ꯃꯔꯝ ꯑꯃ ꯑꯣꯏꯅꯤ ꯍꯥꯏꯕꯒꯤ ꯑꯥꯔꯒꯨꯃꯦꯟꯗꯨꯅꯤ꯫ ꯀꯗꯥꯏ ꯐꯥꯎꯕ ꯌꯥꯕꯅꯤ, ꯀꯗꯥꯏ ꯐꯥꯎꯕ ꯌꯥꯕꯅꯤ? ꯑꯣꯖꯥ ꯁꯥꯗꯤꯀꯨꯔꯗ ꯂꯥꯛꯆꯒꯦ꯫